ꯃꯊꯪꯗ ꯃꯤꯅ ꯔꯥꯁꯤꯒꯤ ꯀꯣ ꯑꯔꯣꯏꯕ ꯔꯥꯁꯤꯅꯤ ꯃꯤꯅ ꯔꯥꯁꯤꯒꯤꯁꯨ ꯃꯥꯒꯤ ꯀ꯭ꯋꯥꯂꯤꯇꯤ ꯃꯤꯅ ꯔꯥꯁꯤꯒꯤ ꯏꯆꯤꯟꯅꯥꯎꯒ ꯃꯤꯑꯣꯏꯒꯩꯁꯤ ꯀꯃꯥꯏꯅ ꯇꯧꯏ ꯑꯗꯨꯒ ꯃꯤꯅ ꯔꯥꯁꯤꯒꯤ 2026ꯀꯤ ꯔꯥꯁꯤꯐꯜ ꯆꯥꯎꯔꯥꯛꯄ ꯑꯃ ꯍꯥꯏꯖꯔꯛꯑꯒꯦ ꯑꯗꯨꯒ 2026ꯇ ꯃꯤꯅ ꯔꯥꯁꯤꯒꯤ ꯑꯣꯏꯅ ꯀꯔꯤ ꯀꯔꯤ ꯊꯣꯛꯂꯛꯄ ꯌꯥꯏ ꯍꯥꯏꯕꯗꯣ ꯑꯗꯨꯝꯒ ꯑꯩ ꯌꯦꯡꯖꯔꯛꯑꯒꯦ ꯃꯤꯅ ꯔꯥꯁꯤꯒꯤ ꯑꯍꯥꯟꯕꯗ ꯃꯤꯅ ꯔꯥꯁꯤ ꯃꯤꯑꯣꯏꯁꯦ ꯀꯃꯥꯏꯅ ꯇꯧꯏ ꯍꯥꯏꯇꯥꯔꯒꯗꯤ ꯁꯤ ꯆꯨꯝꯕ꯭ꯔꯥ ꯌꯦꯡꯕꯤꯌꯨꯀꯣ ꯊꯕꯛ ꯇꯧꯕꯗ ꯆꯨꯝꯒꯦꯔꯥ ꯂꯥꯟꯒꯦꯔꯥ ꯑꯩ ꯉꯁꯤ ꯂꯣꯏꯁꯜꯂꯣ ꯍꯥꯏꯔꯒꯗꯤ ꯑꯩ ꯉꯁꯤ ꯂꯣꯏꯁꯜꯂꯅꯤ ꯍꯥꯏꯕꯗꯣ ꯑꯗꯨꯒꯨꯝꯕ ꯃꯤꯗꯥ ꯑꯣꯏꯀꯣ ꯃꯤꯅ ꯔꯥꯁꯤꯒꯤ ꯑꯗꯨꯒ ꯊꯕꯛ ꯑꯇꯣꯞꯄ ꯇꯧꯔꯒꯁꯨ ꯍꯥꯏꯇꯥꯔꯦ ꯊꯕꯛ ꯑꯇꯣꯞꯄ ꯇꯧꯔꯒꯁꯨ ꯍꯥꯟꯅꯒꯤ ꯑꯃ ꯂꯥꯛꯁꯜꯂꯒꯗꯤ ꯑꯩ ꯁꯤꯃ ꯂꯣꯏꯁꯟꯗ ꯌꯥꯗꯦꯅ ꯇꯧꯔꯒ ꯂꯣꯏꯁꯟꯈꯤꯕꯗꯣ ꯑꯗꯨꯃꯥꯏꯅ ꯇꯧꯕ ꯃꯤ ꯑꯣꯏ ꯑꯗꯨꯒ ꯃꯁꯥꯅꯗꯤ ꯒ꯭ꯌꯥꯟꯗꯤ ꯂꯩꯖꯕꯀꯣ ꯑꯗꯨꯒ ꯃꯤꯉꯣꯟꯗ ꯃꯥꯅ ꯍꯥꯏꯔꯒꯁꯨ ꯄꯥꯎꯇꯥꯛ ꯄꯤꯔꯒꯁꯨ ꯃꯁꯥꯅ ꯑꯁ ꯑꯩꯗꯤ ꯀꯔꯤꯝ ꯈꯪꯗꯦꯅ ꯈꯟꯖꯕꯗꯣ ꯒ꯭ꯌꯥꯟ ꯂꯩꯔꯒꯁꯨ ꯑꯩꯗꯤ ꯀꯔꯤꯝ ꯈꯪꯗꯦꯅ ꯈꯟꯖꯕꯗꯣ ꯑꯗꯨꯒꯨꯝꯕ ꯃꯤ ꯑꯣꯏ ꯏꯒꯣꯁꯨ ꯂꯩꯒꯅꯤ ꯑꯗꯨꯒ ꯑꯩ ꯗꯔꯀꯥꯔ ꯇꯥꯗꯦꯅ ꯑꯗꯨꯒꯨꯝꯃꯥꯏꯅꯗꯤ ꯇꯧꯋꯦꯀꯣ ꯃꯤ ꯑꯇꯣꯞꯄ ꯊꯕꯛ ꯑꯇꯣꯞꯄ ꯃꯤꯅ ꯌꯦꯡꯁꯤꯟꯕ ꯑꯣꯏꯒꯦꯔꯥ ꯃꯤꯅ ꯉꯥꯡꯅꯕ ꯑꯣꯏꯒꯦꯔꯥ ꯃꯊꯧ ꯇꯥꯗꯦ ꯑꯩ ꯗꯔꯀꯥꯔ ꯇꯥꯗꯦ ꯑꯩ ꯇꯧꯐꯝ ꯊꯣꯛꯄ ꯇꯧꯒꯅꯤ ꯍꯥꯏꯕꯗꯣ ꯑꯗꯨꯒꯨꯝꯕ ꯃꯤ ꯑꯣꯏ ꯑꯗꯨꯕꯨ ꯅꯪꯅ ꯁꯤ ꯃꯤꯅ ꯔꯥꯁꯤꯁꯤ ꯆꯨꯝꯕ꯭ꯔꯥ ꯌꯦꯡꯕꯤꯀꯣ ꯅꯪꯅ ꯗꯔꯀꯥꯔ ꯇꯥꯔꯀꯥꯟꯗ ꯃꯤ ꯀꯅꯥꯝ ꯂꯥꯛꯑꯣꯏ ꯍꯥꯏꯀꯣ ꯃꯤ ꯀꯅꯥꯝ ꯂꯩꯔꯣꯏ ꯃꯤ ꯀꯅꯥꯝ ꯂꯥꯛꯑꯣꯏ ꯅꯪ ꯅꯁꯥ ꯅꯠꯇꯅ ꯍꯥꯏꯀꯣ ꯃꯤꯅ ꯔꯥꯁꯤꯒꯤ ꯑꯣꯏꯅ ꯁꯤ ꯆꯨꯝꯃꯒꯗꯤ ꯆꯨꯝꯃꯦ ꯑꯗꯨꯝ ꯍꯥꯏꯕꯤꯔꯛꯑꯣ ꯃꯈꯥ ꯇꯥꯅ ꯁꯤꯗꯁꯨ ꯆꯨꯝꯃꯛꯀꯗꯣꯏꯅꯤꯀꯣ ꯃꯤꯅ ꯔꯥꯁꯤꯒꯤ ꯑꯣꯏꯅ ꯀꯩꯅꯣꯗ ꯔꯥꯁꯤꯐꯜ 2026ꯀꯤ ꯑꯗꯨꯝꯒ ꯑꯩ ꯍꯥꯏꯖꯔꯛꯑꯝꯃꯒꯦ ꯅꯪꯅ ꯊꯥꯖꯔꯝꯕ ꯃꯤ ꯀꯣ ꯃꯃꯥꯡꯗꯁꯨ ꯑꯩꯅ ꯌꯦꯡꯖꯔꯕꯅꯤ ꯆꯨꯝꯕ꯭ꯔꯥ ꯌꯦꯡꯕꯤꯌꯨ ꯅꯪꯅ ꯊꯥꯖꯔꯝꯕ ꯃꯤ ꯍꯧꯖꯤꯛꯇꯤ ꯑꯝꯇ ꯊꯥꯖꯔꯔꯣꯏ ꯍꯥꯏꯀꯣ ꯃꯣꯏ ꯄꯨꯝꯅꯃꯛꯇꯒꯤ ꯂꯣꯏꯅ ꯇꯣꯉꯥꯟ ꯇꯥꯔꯅꯤ ꯍꯥꯏꯔꯦꯀꯣ ꯑꯗꯨꯒ ꯀꯦꯔꯤꯌꯔꯗ ꯑꯣꯏꯅ ꯃꯥꯏ ꯑꯣꯟꯁꯤꯜꯂꯒꯦꯅ ꯈꯜꯂꯅꯤ ꯑꯣꯄꯣꯔꯆꯨꯅꯤꯇꯤꯁꯨ ꯂꯥꯛꯀꯅꯤ ꯍꯥꯏꯀꯣ ꯑꯣꯄꯣꯔꯆꯨꯅꯤꯇꯤ ꯂꯥꯛꯀꯅꯤ ꯀꯦꯔꯤꯌꯔꯗ ꯃꯥꯏ ꯑꯣꯟꯁꯤꯜꯂꯒꯦ ꯈꯟꯒꯅꯤ ꯃꯤ ꯀꯅꯥꯝ ꯊꯥꯖꯔꯔꯣꯏꯀꯣ ꯅꯁꯥꯗ ꯑꯣꯏꯅ ꯊꯥꯖꯕ ꯊꯝꯃꯅꯤꯅ ꯍꯥꯏꯀꯣ ꯑꯗꯨꯒ ꯑꯅꯧꯕ ꯁ꯭ꯇꯥꯔꯠ ꯑꯃ ꯑꯅꯧꯕ ꯔꯤꯂꯦꯁꯟ ꯑꯣꯏꯒꯦꯔꯥ ꯑꯅꯧꯕ ꯐ꯭ꯔꯦꯟ ꯑꯣꯏꯒꯦꯔꯥ ꯑꯅꯧꯕ ꯁ꯭ꯇꯥꯔꯠ ꯑꯃꯗꯤ ꯇꯧꯔꯅꯤꯅ ꯍꯥꯏꯀꯣ ꯅꯪꯒꯤ ꯀꯩꯅꯣꯒꯤꯗ ꯑꯣꯏꯅ ꯍꯥꯏꯗꯤ ꯔꯤꯁꯦꯠ ꯄꯨꯔꯥ ꯇꯧꯕ ꯂꯥꯏꯐꯇꯣ ꯍꯥꯟꯅ ꯂꯩꯔꯝꯕꯗꯒꯤ ꯄꯨꯔꯥ ꯇꯧꯕꯀꯣ ꯑꯗꯨꯅ ꯔꯦꯗꯤ ꯂꯩꯕꯤꯌꯨ ꯆꯦꯂꯦꯟꯖ ꯂꯥꯛꯀꯅꯤ ꯑꯗꯨꯝ ꯁꯤ ꯃꯤꯅ ꯔꯥꯁꯤꯒꯤ ꯁꯨꯃꯥꯏꯅ ꯍꯥꯏꯕꯤꯔꯛꯑꯦꯀꯣ 2026ꯀꯤ ꯔꯥꯁꯤꯐꯜ ꯑꯣꯏꯅ ꯑꯗꯨꯒ ꯀꯩ ꯊꯣꯛꯂꯛꯄ ꯌꯥꯏ ꯍꯥꯏꯕꯗꯣ 2026ꯗ ꯑꯗꯨꯝꯒ ꯑꯩ ꯍꯥꯏꯖꯔꯛꯀꯦ ꯑꯍꯥꯟꯕꯗ ꯃꯌꯥꯝꯗꯒꯤ ꯇꯣꯉꯥꯟꯅ ꯂꯥꯞꯅ ꯂꯩꯕ ꯌꯥꯏ ꯍꯥꯏꯀꯣ ꯁꯤꯗꯁꯨ ꯔꯥꯁꯤꯐꯜꯗꯁꯨ ꯍꯥꯏꯖꯈ꯭ꯔꯦ ꯃꯤ ꯀꯅꯥꯝ ꯊꯥꯖꯔꯔꯣꯏ ꯏꯁꯥꯒꯤ ꯑꯣꯏꯅ ꯈꯜꯂꯅꯤꯅꯀꯣ ꯑꯗꯨꯒ ꯁꯤꯗꯁꯨ ꯃꯤꯅ ꯔꯥꯁꯤꯒꯤ ꯑꯣꯏꯅ 2026ꯗ ꯊꯣꯛꯂꯛꯄ ꯌꯥꯕꯁꯤꯗ ꯀꯔꯤ ꯊꯣꯛꯂꯛꯀꯦ ꯍꯥꯏꯕ ꯃꯇꯝꯁꯤꯗ ꯅꯁꯥꯅ ꯊꯟꯗ ꯇꯣꯉꯥꯟꯅ ꯂꯩꯔꯅꯤ ꯃꯌꯥꯝꯗꯒꯤ ꯂꯥꯞꯅ ꯍꯥꯏꯀꯣ ꯃꯌꯥꯝꯒ ꯄꯨꯜꯂꯒꯁꯨ ꯋꯥꯈꯜꯗꯤ ꯇꯣꯉꯥꯟꯅ ꯀꯩꯅꯣꯝꯃ ꯈꯜꯂꯒ ꯂꯩꯕꯗꯣ ꯃꯤꯒꯁꯨ ꯄꯨꯜꯂꯝꯒꯗꯕꯁꯨ ꯃꯥꯟꯗꯦ ꯃꯌꯥꯝ ꯃꯤꯅ ꯔꯥꯁꯤꯒꯤ ꯆꯨꯝꯕ꯭ꯔꯥ ꯌꯦꯡꯕꯤꯌꯨꯀꯣ ꯋꯥꯈꯜꯗ ꯑꯣꯏꯔꯒꯁꯨ ꯇꯣꯉꯥꯟꯅ ꯄꯨꯔꯥ ꯂꯩꯔꯅꯤꯅ ꯍꯥꯏꯀꯣ ꯑꯗꯨꯒ ꯑꯦꯛꯁꯄꯦꯟꯁꯇꯤ ꯈꯪꯍꯧꯗꯅ ꯆꯠꯄ ꯌꯥꯏ ꯍꯥꯏꯀꯣ ꯑꯦꯛꯁꯄꯦꯟꯁ ꯈꯪꯍꯧꯗꯅ ꯏꯈꯪ ꯈꯪꯍꯧꯗꯅ ꯄꯩꯁా ꯆꯠꯄꯒꯨꯝꯕ ꯑꯗꯨꯒꯨꯝꯕ ꯌꯥꯏ ꯍꯥꯏ ꯑꯗꯨꯒ ꯅꯁꯥꯗ ꯑꯣꯏꯅ ꯐꯣꯀꯁ ꯇꯧꯕꯤꯌꯨ ꯍꯥꯏꯀꯣ ꯑꯗꯣ ꯁꯤꯗꯁꯨ ꯅꯁꯥꯗ ꯑꯣꯏꯅ ꯐꯣꯀꯁ ꯇꯧꯕ ꯌꯥꯏꯅ ꯍꯥꯏ ꯇꯧꯕꯤꯌꯨ ꯍꯥꯏ ꯔꯥꯁꯤꯐꯜꯗꯁꯨ ꯍꯥꯏꯀꯣ ꯅꯁꯥꯅ ꯇꯧꯕꯤꯌꯨ ꯑꯗꯨꯒ ꯑꯣꯚꯔ ꯊꯤꯡꯀꯤꯡꯗꯤ ꯌꯥꯝ ꯇꯧꯅꯤꯅ ꯍꯥꯏꯀꯣ ꯋꯥꯈꯜ ꯍꯦꯟꯅ ꯄꯨꯀꯟꯅ ꯈꯟꯖꯟꯕꯗꯣ ꯑꯗꯨꯃꯥꯏꯅ ꯇꯧꯅꯤ ꯍꯥꯏ ꯑꯗꯨꯒ ꯀꯩꯒꯨꯝꯕ ꯑꯃꯗ ꯌꯥꯝ ꯀꯥ ꯍꯦꯟꯅ ꯈꯟꯖꯟꯕꯤꯒꯅꯣ ꯍꯥꯏꯀꯣ ꯀꯩꯒꯨꯝꯕ ꯑꯃꯗ ꯁꯤꯗ ꯈꯟꯖꯟꯕꯤꯒꯅꯣ ꯍꯥꯏꯔꯛꯏꯁꯦ ꯍꯟꯗꯛꯀꯤ ꯆꯍꯤꯁꯤꯗ ꯀꯔꯤꯒꯨꯝꯕ ꯄꯣꯠ ꯑꯃꯗ ꯌꯥꯝ ꯀꯥ ꯍꯦꯟꯅ ꯈꯟꯖꯟꯕ ꯌꯥꯏꯀꯣ ꯑꯗꯨꯅ ꯑꯗꯨ ꯈꯟꯖꯟꯕꯤꯒꯅꯣꯅ ꯍꯥꯏꯖꯔꯛꯄꯅꯤ ꯑꯗꯨꯒ ꯑꯍꯨꯝꯁꯨꯕꯗ ꯅꯪꯅ ꯇꯧꯔꯤꯕ ꯊꯕꯛꯇꯨꯅ ꯑꯐꯕ ꯑꯣꯏꯅꯤ ꯍꯥꯏꯀꯣ ꯅꯪꯅ ꯇꯧꯔꯤꯕ ꯍꯧꯖꯤꯛ ꯅꯪꯅ ꯈꯜꯂꯤꯕ ꯅꯪꯅ ꯇꯧꯔꯤꯕ ꯊꯕꯛꯇꯣ ꯑꯗꯨꯅ ꯑꯐꯕ ꯑꯣꯏꯅꯤ ꯅꯪ ꯍꯧꯖꯤꯛ ꯃꯤ ꯄꯨꯟꯗꯅ ꯂꯩꯕ ꯑꯣꯏꯒꯦꯔꯥ ꯇꯨꯃꯤꯟꯅ ꯂꯩꯕ ꯑꯣꯏꯒꯦꯔꯥ ꯅꯪꯒꯤ ꯅꯁꯥꯅꯊꯟꯗ ꯃꯌꯥꯝꯗꯒꯤ ꯂꯥꯞꯅ ꯇꯣꯉꯥꯟꯅ ꯂꯩꯔꯒꯁꯨ ꯃꯤꯅ ꯄꯣꯛꯑꯦ ꯍꯥꯏꯔꯒꯁꯨ ꯅꯪꯅ ꯇꯧꯔꯤꯕ ꯄꯣꯠꯇꯨꯅ ꯑꯆꯨꯝꯕ ꯑꯣꯏꯅꯤ ꯑꯐꯕ ꯑꯣꯏꯅꯤ ꯍꯥꯏꯀꯣ ꯔꯦꯁꯄꯣꯟꯁꯤꯕꯤꯂꯤꯇꯤ ꯌꯥꯝꯅ ꯌꯥꯝꯒꯅꯤ ꯍꯥꯏ ꯑꯗꯨꯒ ꯔꯦꯁꯄꯣꯟꯁꯤꯕꯤꯂꯤꯇꯤꯁꯦ ꯅꯪ ꯑꯣꯏꯅ ꯂꯧꯒꯅꯤ ꯍꯥꯏꯀꯣ ꯔꯦꯁꯄꯣꯟꯁꯤꯕꯤꯂꯤꯇꯤ ꯂꯧꯒꯅꯤ ꯑꯗꯨꯒ ꯍꯩꯁꯨ ꯌꯥꯝꯅ ꯁꯤꯡꯒꯅꯤ ꯍꯥꯏꯀꯣ ꯌꯥꯝꯅ ꯍꯩꯁꯤꯡꯒꯅꯤ ꯍꯥꯏ ꯑꯗꯨꯒ ꯃꯤꯒꯤ ꯌꯥꯝ ꯈꯜꯂꯨꯔꯅꯨ ꯍꯥꯏꯀꯣ ꯃꯤꯒꯤ ꯌꯥꯝ ꯈꯜꯂꯨꯔꯅꯨ ꯇꯧꯒꯗꯕꯗꯣ ꯅꯪꯒꯤ ꯑꯣꯏꯅ ꯐꯣꯀꯁ ꯇꯧꯔꯣ ꯃꯤ ꯌꯥꯝ ꯈꯜꯂꯨꯔꯅꯨꯅ ꯍꯥꯏꯀꯣ ꯑꯗꯨꯒ ꯃꯔꯤꯁꯨꯕꯗ ꯑꯉꯥꯡꯒꯤ ꯑꯣꯏꯅꯗꯤ ꯌꯥꯝ ꯐꯩꯀꯣ ꯑꯉꯥꯡꯒꯤ ꯑꯣꯏꯅ ꯌꯥꯝ ꯐꯩ ꯑꯉꯥꯡ ꯄꯥꯝꯕ ꯑꯗꯨꯒꯨꯝꯕ ꯂꯩꯔꯒꯁꯨ ꯌꯥꯏ ꯑꯗꯨꯒ ꯃꯤꯅ ꯔꯥꯁꯤꯒꯤ ꯑꯣꯏꯅ ꯑꯉꯥꯡꯒꯤ ꯃꯇꯥꯡꯗ ꯑꯐꯕ ꯄꯥꯎ ꯇꯥꯕ ꯌꯥꯏ ꯍꯥꯏꯀꯣ ꯑꯉꯥꯡꯒꯤ ꯃꯇꯥꯡꯗ ꯑꯗꯨꯒ ꯃꯉꯥꯁꯨꯕꯗ ꯁ꯭ꯇꯗꯤꯒꯤ ꯑꯣꯏꯅ ꯍꯥꯏꯔꯒꯗꯤ ꯁ꯭ꯇꯗꯤꯒꯤ ꯑꯣꯏꯒꯦꯔꯥ ꯑꯃ ꯑꯣꯏꯒꯦꯔꯥ ꯇꯧꯔꯒꯦ ꯈꯟꯒꯅꯤ ꯍꯥꯏꯀꯣ ꯁꯤꯃꯗꯤ ꯑꯩ ꯇꯧꯔꯒꯦ ꯇꯧꯗꯅ ꯇꯣꯛꯑꯔꯣꯏ ꯍꯥꯏꯅ ꯑꯗꯨꯃꯥꯏꯅ ꯁ꯭ꯇꯗꯤ ꯑꯣꯏꯒꯦꯔꯥ ꯊꯕꯛ ꯑꯣꯏꯒꯦꯔꯥꯀꯣ ꯑꯗꯨꯃꯥꯏꯅ ꯇꯧꯗꯅꯗꯤ ꯇꯧꯔꯒꯦꯅ ꯈꯟꯒꯅꯤ ꯍꯥꯏꯀꯣ ꯃꯤꯅ ꯔꯥꯁꯤꯒꯤ ꯑꯣꯏꯅ 2026ꯇ ꯆꯨꯝꯕ꯭ꯔꯥ ꯌꯦꯡꯕꯤꯌꯨꯀꯣ ꯃꯌꯥꯝ ꯑꯗꯨꯒ ꯀꯦꯔꯤꯌꯔꯒꯤ ꯃꯇꯥꯡꯗ ꯑꯣꯏꯔꯒꯗꯤ 25 ꯖꯨꯂꯥꯏꯗꯒꯤ ꯊꯕꯛ ꯐꯪꯕ ꯌꯥꯏ ꯍꯥꯏꯀꯣ ꯅꯠꯇ꯭ꯔꯒꯅ ꯍꯥꯟꯅ ꯊꯕꯛ ꯇꯧꯔꯝꯕ ꯑꯣꯏꯔꯁꯨ ꯊꯕꯛ ꯆꯦꯟꯖ ꯇꯧꯕ ꯌꯥꯏ ꯍꯥꯏꯀꯣ ꯑꯗꯨꯃꯥꯏꯅ ꯑꯐꯕꯗꯤ ꯑꯣꯏꯅꯤ ꯍꯥꯏ ꯑꯗꯨꯒ ꯁꯤꯒꯤꯁꯦ ꯑꯩ ꯁꯤꯝꯇꯪ ꯑꯩ ꯍꯥꯏꯖꯔꯛꯀꯦ ꯃꯤꯅ ꯔꯥꯁꯤꯒꯤ ꯁꯅꯤꯒꯤ ꯁꯥꯔꯦ ꯁꯥꯊꯤꯅ ꯑꯃ ꯂꯩꯌꯦꯕꯀꯣ ꯁꯤꯁꯦ ꯑꯇꯩ ꯅꯠꯇꯦ ꯁꯅꯤꯒꯤ ꯌꯦꯡꯁꯤꯟꯕꯗꯣ ꯑꯗꯨ ꯍꯧꯖꯤꯛ ꯂꯩꯔꯤꯕꯀꯣ ꯑꯗꯨꯗꯨꯅ ꯁꯅꯤꯒꯤꯁꯦ ꯑꯩ ꯃꯃꯥꯡꯗꯁꯨ ꯚꯤꯗꯤꯑꯣ ꯑꯃ ꯊꯥꯒꯠꯆꯈ꯭ꯔꯕꯅꯦꯕꯀꯣ ꯁꯅꯤ ꯀꯃꯥꯏꯅ ꯈꯨꯔꯝꯒꯅꯤ ꯑꯗꯨꯒ ꯁꯅꯤꯅ ꯌꯦꯡꯁꯤꯟꯕ ꯍꯥꯏꯁꯦ ꯑꯐꯠꯇꯕꯗ नत्तेबको नंग तौरीबा कर्मदो पिरक्कदोइसे अदुना यारिगैदि शॉर्टकट सनीना यंजंबा ओइद्रगदि ओइतारगदि
ꯁꯣꯔꯠꯀꯠ ꯆꯠꯄꯤꯒꯅꯨꯀꯣ ꯁꯣꯔꯠꯀꯠ ꯆꯠꯄꯤꯒꯅꯨ ꯅꯤꯌꯣꯝ ꯆꯨꯝꯅ ꯋꯥꯔꯁꯨ ꯋꯥꯅ ꯍꯣꯠꯅꯔꯒ ꯑꯗꯨꯃꯥꯏꯅ ꯆꯠꯄꯤꯌꯨꯀꯣ ꯅꯪꯅ ꯍꯣꯠꯅꯖꯃꯟꯗꯣ ꯑꯗꯨꯗꯣ ꯄꯤꯔꯛꯀꯅꯤꯕ ꯁꯅꯤ ꯅꯪꯅ ꯐꯠꯇꯕ ꯇꯧꯔꯗꯤ ꯍꯦꯟꯅ ꯍꯦꯟꯅ ꯄꯨꯊꯅꯤꯕꯀꯣ ꯗꯤꯁꯤꯄ꯭ꯂꯤꯟ ꯑꯃ ꯅꯥꯏꯗꯕꯗꯤ ꯌꯥꯔꯣꯏ ꯍꯣꯠꯅꯗꯕꯗꯤ ꯌꯥꯔꯣꯏ ꯁꯅꯤ ꯌꯦꯡꯖꯟꯕ ꯍꯥꯏꯁꯤ ꯅꯪ ꯀꯝꯄꯜꯁꯔꯤ ꯑꯗꯨꯝ ꯊꯕꯛ ꯌꯥꯝ ꯄꯤꯔꯛꯑꯅꯤ ꯍꯣꯠꯅꯗꯕ ꯌꯥꯔꯣꯏ ꯅꯪꯅ ꯍꯣꯠꯅꯔꯤꯒꯩ ꯐꯪꯗꯣꯏꯅꯤꯀꯣ ꯑꯗꯨꯗꯨꯅ ꯀꯃꯥꯏꯅ ꯈꯨꯔꯝꯖꯒꯅꯤ ꯑꯩ ꯃꯃꯥꯡꯒꯤ ꯚꯤꯗꯤꯑꯣ ꯊꯥꯒꯠꯆꯈ꯭ꯔꯕꯅꯦꯕꯀꯣ ꯑꯗꯨꯝꯇꯪ ꯆꯦꯛ ꯇꯧꯕꯤꯌꯣ ꯃꯤꯅ ꯔꯥꯁꯤꯒꯤ ꯁꯤꯗ ꯂꯣꯏꯖꯔꯦꯀꯣ ꯃꯌꯥꯝ ꯆꯨꯝꯃꯒ ꯑꯗꯨꯝ ꯆꯨꯝꯃꯦ ꯑꯗꯨꯝ ꯍꯥꯏꯕꯤꯔꯛꯑꯣꯀꯣ ꯃꯌꯥꯝ